ꯁꯤꯅ ꯆꯤꯟꯅꯒ ꯅꯝꯕꯛꯄꯁꯤꯁꯨ ꯑꯔꯥꯏꯕ ꯅꯠꯇꯦꯀꯣ ꯉꯧꯊꯣꯛ ꯉꯧꯔꯒ ꯃꯥꯒ ꯊꯥꯎ ꯃꯔꯛꯇꯣ ꯁꯤ ꯑꯝꯇ ꯌꯦꯡꯉꯤ 진짜? Hello guys, ngasidi sigi mathensina ko sangi manungsa haitare ado mayam san chadaba adi sa gai chadaba ichinaw yawbigadi skip tawbiyo keno adomda hainadaba orgadi ko dong saugri thongmam yawre saugri je ngari hapti ko sum champut oina tawre chingum khara koida chongmani me chingum narin ni ko ado mayam haujelase mayam hawa hutawa yengasi saugri hana first ta yengasi chingum narin jiga mayam handa chahi ga han mane 진짜 하네 먹는 거지 뿡뿡 가 그때 이기죠 안 하면 진짜 농가 주네 마찬가 잡다 hujipudi hang le ko do weather je nong mangli nei ba sawi ka to
ꯐꯤ ꯅꯠꯇꯦꯀꯣ ꯃꯌꯥꯝ ꯐꯤꯒ ꯃꯥꯅꯤ ꯆꯤꯡꯒꯨꯝ ꯅꯥꯏꯔꯤꯟꯗꯨꯁꯨ ꯍꯥꯎꯋꯦ ꯁꯤꯗ ꯃꯔꯨ ꯑꯣꯏꯕ ꯑꯃ ꯌꯥꯎꯔꯤꯅꯦ ꯁꯥꯡꯉꯒ ꯊꯣꯡꯖꯥꯎꯔꯤ ꯉꯁꯤ ꯑꯩꯈꯣꯏ ꯕꯥꯅ ꯊꯣꯡꯉꯦ ꯑꯗꯨ ꯃꯌꯥꯝ ꯑꯩꯈꯣꯏ ꯕꯥꯁꯦ ꯏꯟꯖꯥꯡ ꯊꯣꯡꯕꯗꯤ ꯍꯩꯕꯅꯤ ꯈꯨꯟꯒꯤ ꯑꯣꯏꯔꯣ ꯑꯁꯨꯝ ꯏꯟꯖꯥꯡ ꯀꯩꯀꯥ ꯊꯣꯡꯕꯁꯦ ꯑꯩꯈꯣꯏ ꯕꯥꯈꯣꯏꯅ ꯑꯩꯈꯣꯏ ꯕꯥ ꯑꯩꯈꯣꯏ ꯌꯥꯎꯕꯅ ꯑꯅꯝꯕ ꯑꯣꯏꯌꯦꯕꯀꯣ ꯍꯧꯖꯤꯛꯄꯨꯗꯤ ꯍꯛꯆꯥꯡ ꯈꯔ ꯁꯣꯟꯊꯔꯛꯄꯒꯤ ꯄꯥꯛ ꯌꯥꯎꯗ꯭ꯔꯦ ꯑꯩꯈꯣꯏ ꯈꯪꯉꯛꯄꯗꯤ ꯑꯗꯨꯝ ꯌꯥꯎꯋꯦ ꯐꯪꯁꯟ ꯑꯃꯗ ꯀꯩꯗ ꯃꯌꯥꯝ ꯁꯤꯅ ꯆꯤꯟꯅꯒ ꯅꯝꯄꯛꯄꯁꯤꯁꯨ ꯑꯔꯥꯏꯕ ꯅꯠꯇꯦꯀꯣ ꯉꯧꯊꯣꯛ ꯉꯧꯔꯒ ꯃꯥꯒ ꯊꯥꯎ ꯃꯔꯛꯇꯣ ꯁꯤ ꯑꯝꯇ ꯌꯦꯡꯒꯦ 진짜
ꯍꯧꯔꯦ ꯍꯥꯎꯃꯟꯗꯅ ꯋꯥ ꯉꯥꯡꯅꯤꯡꯗ꯭ꯔꯦ ꯁꯧꯒ꯭ꯔꯤ ꯊꯣꯡꯕꯒꯤ ꯃꯍꯥꯎꯁꯦ ꯇꯣꯉꯥꯟꯕ ꯑꯃ ꯌꯥꯎꯔꯤ ꯍꯧꯔꯦ ꯁꯪꯒꯣꯝ ꯊꯣꯡꯕꯁꯤ ꯂꯣꯏꯔꯦ ꯍꯥꯎꯗꯤ ꯍꯥꯎꯋꯦꯕ ꯐꯤ ꯁꯥꯏꯕꯒ ꯆꯞ ꯃꯥꯟꯅꯩ ꯌꯥ ꯀꯨꯝꯃꯛꯑꯦꯕ ꯋꯥꯔꯛꯑꯦꯕ ꯃꯌꯥꯝ ꯁꯧꯒ꯭ꯔꯤ ꯃꯍꯤ ꯂꯣꯏꯈꯤꯕꯗꯨꯗꯤ ꯂꯩꯊꯣꯛꯑꯦ ꯃꯌꯥꯝ Sưng lầu rất này sưng mà đi luôn không được mà thế
ꯇꯨꯝꯃꯦ ꯈꯨꯠꯇ ꯅꯞꯄ ꯍꯧꯔꯦꯀꯣ ꯁꯤ ꯀꯩꯝ ꯅꯠꯇꯦ ꯁꯤꯒꯤ ꯄꯥꯋꯔ ꯃꯌꯥꯝ ꯁꯤꯁꯤꯃꯗꯤ ꯂꯣꯏ ꯉꯝꯗꯧ ꯃꯥꯟꯗꯦ ꯊꯤ ꯍꯥꯎꯔꯦ ꯊꯤꯅ ꯍꯥꯎꯔꯦ ꯊꯤꯅ ꯍꯥꯎꯔꯦ ꯍꯥꯏꯕꯅꯤꯊꯤꯅ ꯍꯥꯎꯔꯦ ꯊꯤꯅ ꯍꯥꯎꯔꯦ ꯁꯤ ꯃꯇꯜꯁꯨ ꯌꯥꯎꯔꯅꯤ ꯊꯝꯃꯣꯏ ꯌꯥꯝ ꯅꯨꯡꯉꯥꯏꯇꯦ ꯅꯥꯇꯣꯟꯗꯩ ꯄꯤ ꯇꯥꯔꯦ ꯇꯧꯔꯗꯤ ꯌꯥꯅꯤ ꯃꯌꯥꯝ ꯁꯤꯃꯗꯤ ꯂꯩꯍꯧꯔꯦ ꯃꯌꯥꯝ ꯑꯩꯅ ꯉꯥꯡꯕꯗ ꯋꯥꯍꯩ ꯋꯥꯇꯥ ꯁꯣꯏꯈꯤꯕ ꯃꯌꯥꯝ ꯌꯥꯎꯔꯝꯒꯅꯤꯕꯀꯣ ꯄ꯭ꯔꯣꯅꯥꯎꯟꯁꯤꯌꯦꯁꯟꯗꯕꯨ ꯑꯣꯏꯔꯣ ꯑꯃꯗ ꯑꯣꯏꯔꯣ ꯇꯥꯕꯗ ꯅꯨꯡꯉꯥꯏꯇꯕ ꯋꯥꯍꯩ ꯌꯥꯎꯔꯒꯁꯨ ꯅꯆꯥꯅꯤ ꯅꯅꯥꯎꯅꯤ ꯈꯜꯂꯒ ꯉꯥꯛꯄꯤꯌꯨ ꯑꯗꯣ ꯃꯌꯥꯝ ꯃꯊꯪꯗ ꯀꯔꯤ ꯆꯥꯔꯛꯑꯣ ꯍꯥꯏꯕꯗꯣ ꯃꯌꯥꯝꯅ ꯀꯃꯦꯟꯗ ꯍꯥꯏꯕꯤꯔꯝꯃꯣ ꯑꯗꯣ ꯁꯤ ꯑꯝꯇ ꯇꯩꯊꯣꯛꯄꯤ ꯆꯤꯟ ꯐꯥꯍꯧꯋꯦꯕ ꯃꯥꯏ ꯊꯥꯎꯁꯦ ꯑꯗꯣ ꯃꯌꯥꯝꯅ ꯍꯥꯏꯔꯛꯄ ꯃꯊꯦꯜꯗꯣ ꯅꯆꯥꯅ ꯅꯅꯥꯎꯅ ꯆꯥꯕ ꯉꯝꯕ ꯑꯣꯏꯖꯔꯛꯀꯦ ꯑꯗꯣ ꯀꯃꯦꯟꯗ ꯍꯥꯏꯕꯤꯔꯝꯃꯣ ꯁꯤ ꯆꯥꯔꯣ ꯁꯤ ꯆꯥꯔꯣ ꯑꯗꯣ ꯁꯨꯝ ꯚꯤꯗꯤꯑꯣꯗꯁꯨ ꯁꯖꯦꯁꯟ ꯑꯗꯨꯝ ꯄꯤꯔꯛꯑꯣ ꯃꯨꯛꯕꯥꯡ ꯅꯠꯇꯕꯤꯗ ꯑꯇꯣꯞꯄ ꯑꯩꯅ ꯉꯝꯖꯕꯁꯨ ꯑꯗꯨꯝ ꯃꯔꯛ ꯃꯔꯛꯇ ꯌꯥꯟꯖꯔꯛꯀꯦ ꯃꯌꯥꯝ ꯑꯗꯣ ꯃꯤꯃꯥꯡꯗ ꯊꯣꯛꯑꯒ ꯅꯝꯕ ꯑꯗꯨꯗꯤ ꯍꯧꯖꯤꯛꯀꯤꯗꯤ ꯀꯩꯅꯣ ꯇꯧꯖꯗ꯭ꯔꯤ ꯃꯇꯝꯗꯣ ꯑꯩꯒꯤꯁꯨ ꯈꯤꯇꯪ ꯀꯩꯅꯣꯇꯧꯖꯕ ꯑꯗꯣ ꯃꯌꯥꯝꯅꯁꯨ ꯑꯩ ꯆꯦꯅꯦꯜꯁꯤꯕꯨꯁꯨ ꯁꯞꯄꯣꯔꯠ ꯇꯧꯕꯤꯔꯝꯃꯣ ꯃꯊꯪ ꯆꯥꯎꯈꯠꯅꯕ 10K ꯌꯧꯍꯟꯕꯤꯔꯝꯃꯣ ꯃꯌꯥꯝ 10K ꯌꯧꯕꯗ ꯅꯅꯥꯎꯅ ꯅꯆꯥꯅ ꯒꯤꯐ ꯑꯋꯦ ꯑꯃꯇꯪꯗꯤ ꯁꯤꯟꯖꯔꯛꯀꯦ ꯃꯌꯥꯝꯅꯁꯨ ꯍꯧ ꯇꯧꯔꯒ 10K ꯁꯤꯃꯗꯤ ꯌꯧꯍꯜꯂꯁꯤ ꯃꯌꯥꯝ ꯀꯣ ꯁꯤꯒꯤꯗꯤ ꯃꯌꯥꯝ ꯕꯥꯏ ꯕꯥꯏ ꯃꯊꯪ ꯚꯤꯗꯤꯑꯣꯗ ꯑꯃꯨꯛ ꯊꯦꯡꯅꯔꯁꯤ ꯕꯥꯏ ꯕꯥꯏ Mai con quella canida